ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ ꯆꯍꯨꯝꯒ ꯃꯧꯗ꯭ꯔꯥꯅꯤꯊꯣꯏ ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯃꯇꯝꯗꯤ ꯑꯗꯨꯃꯛ ꯍꯧꯈꯤꯖꯤꯟꯈꯤꯕꯅ ꯃꯊꯪꯒꯤ ꯑꯌꯨꯛ ꯌꯦꯟꯗꯥ ꯑꯉꯟꯕꯗꯅꯤ ꯇꯝꯌꯥꯊꯦꯜ ꯈꯨꯜ ꯑꯗꯨꯒꯤ ꯑꯀꯣꯏꯕꯗ ꯅꯥꯀꯜ ꯑꯁꯣꯝꯗꯁꯨ ꯃꯑꯣꯡ ꯃꯔꯤꯜ ꯑꯃ ꯏꯇꯧ ꯇꯧꯔꯝꯃꯤ ꯉꯁꯤꯒꯤ ꯅꯨꯃꯤꯠ ꯑꯁꯤ ꯑꯃꯥꯏꯕ ꯇꯣꯂꯦꯟ ꯑꯗꯨꯅ ꯈꯨꯜꯒꯤ ꯑꯀꯣꯏꯕꯗ ꯆꯠꯇꯅ ꯃꯍꯥꯛꯅ ꯑꯌꯨꯛ ꯌꯦꯟꯗꯥ ꯑꯉꯟꯕꯁꯤꯗ ꯀꯣꯏꯊꯤ ꯊꯤ ꯀꯔꯤꯕꯨ ꯂꯩꯔꯤꯕꯒꯦ ꯀꯔꯤꯕꯨ ꯊꯣꯛꯂꯒꯕꯒꯦ ꯍꯥꯏꯗꯅ ꯑꯗꯨ ꯃꯍꯥꯛꯅ ꯈꯪꯕ ꯉꯝꯂꯝꯗꯦ ꯃꯇꯝ ꯑꯁꯤꯗ ꯃꯥꯒꯤ ꯊꯃꯣꯏ ꯂꯀꯥꯅꯨꯡꯁꯤꯗ ꯀꯔꯤꯒꯨꯝꯕ ꯑꯃꯈꯛ ꯈꯜꯂꯛꯂꯝꯃꯤ ꯑꯩꯒꯤ ꯏꯁꯥꯗ ꯃꯊꯣꯡ ꯃꯔꯝ ꯈꯪꯗꯕ ꯏꯊꯤꯜ ꯇꯣꯏꯅ ꯐꯥꯎꯔꯤꯕꯁꯤꯕꯨ ꯁꯣꯏꯗꯅ ꯑꯣꯏꯔꯝꯂꯒꯅꯤ ꯑꯇꯣꯞꯄ ꯇꯥꯏꯕꯪꯄꯥꯜꯁꯤꯡꯗ ꯑꯩꯒꯤ ꯁꯑꯣꯡ ꯁꯗꯥ ꯑꯩꯒꯤ ꯊꯋꯥꯏ ꯃꯤꯔꯦꯜ ꯀꯌꯥ ꯂꯩꯔꯤꯕꯁꯤ ꯃꯈꯣꯏ ꯈꯨꯗꯣꯡꯊꯤꯕ ꯇꯥꯕ ꯌꯥꯎꯔꯝꯂꯒꯅꯤ ꯃꯗꯨꯅꯅꯤ ꯑꯩꯒꯤ ꯏꯁꯥꯗ ꯉꯁꯤ ꯂꯩꯐꯝ ꯆꯥꯐꯝ ꯈꯪꯗꯨꯅ ꯑꯌꯨꯛꯀꯤ ꯃꯇꯝ ꯑꯁꯤꯗ ꯅꯦꯅꯥ ꯇꯥꯅ ꯂꯩꯕ ꯉꯝꯗ꯭ꯔꯤꯕꯁꯤ ꯈꯨꯜ ꯑꯁꯤꯒꯤ ꯑꯀꯣꯏꯕꯗꯁꯨ ꯀꯔꯤꯁꯨ ꯎꯗꯦꯅ ꯂꯝꯇꯥ ꯊꯅꯨꯡ ꯑꯁꯤ ꯂꯣꯏꯒꯗꯕ ꯅꯨꯃꯤꯠ ꯍꯨꯝꯅꯤꯗ ꯃꯉꯥꯏꯔꯤ ꯃꯁꯤꯕꯨ ꯂꯣꯏꯈ꯭ꯔꯕꯗꯤ ꯑꯩꯁꯨ ꯏꯅꯤꯡ ꯇꯝꯗꯤ ꯇꯝꯂꯒꯗꯕꯅꯤꯗꯅ ꯑꯩꯒꯤ ꯊꯃꯣꯏ ꯂꯀꯥꯅꯨꯡꯁꯤꯗ ꯉꯁꯤꯗꯤ ꯃꯇꯝ ꯀꯨꯏꯅꯗꯒꯤ ꯁꯛꯎꯒꯦ ꯐꯪꯂꯛꯇ꯭ꯔꯕ ꯃꯤꯑꯣꯏ ꯑꯃꯗꯣ ꯅꯤꯡꯁꯤꯡꯂꯛꯄꯒꯨꯝ ꯇꯧꯏꯗ ꯃꯍꯥꯛ ꯑꯗꯨꯗꯤ ꯀꯅꯥꯅꯣ ꯑꯩꯈꯣꯏꯒꯤ ꯇꯝꯌꯥꯊꯦꯜ ꯈꯨꯜ ꯑꯁꯤꯗꯁꯨ ꯂꯩꯇꯕ ꯑꯩꯒꯤ ꯅꯨꯡꯁꯤꯔꯕ ꯏꯇꯥꯎ ꯀꯥꯔꯣꯡ ꯃꯍꯥꯛꯄꯨ ꯑꯩꯅ ꯁꯛ ꯎꯅꯤꯡꯂꯛꯂꯤꯕꯁꯤꯒꯤ ꯃꯔꯝ ꯆꯥꯕ ꯑꯃꯗꯤ ꯂꯩꯔꯝꯒꯅꯤ ꯑꯩꯒꯤ ꯍꯛꯆꯥꯡꯒꯤ ꯏꯟꯗ꯭ꯔꯤ ꯄꯨꯝꯅꯃꯛ ꯑꯁꯤꯗ ꯃꯥꯂꯦꯝ ꯇꯥꯏꯕꯪꯄꯥꯜ ꯑꯁꯤꯗ ꯊꯣꯛꯂꯤꯕ ꯊꯧꯗꯣꯛ ꯈꯨꯗꯤꯡꯃꯛꯀꯤ ꯁꯥꯃꯤꯟ ꯄꯤꯗꯨꯅ ꯑꯩꯉꯣꯟꯗ ꯇꯥꯛꯏ ꯑꯩꯅ ꯈꯪꯉꯝ ꯎꯉꯝꯗꯕꯒꯤ ꯋꯥꯅꯤ ꯏꯇꯥꯎ ꯀꯥꯔꯣꯡ ꯃꯍꯥꯛ ꯑꯗꯨꯕꯨ ꯀꯔꯝ ꯂꯦꯜꯂꯤꯒꯕ ꯑꯁꯨꯝꯅ ꯍꯥꯏꯔꯤꯉꯩ ꯁꯦꯔꯛꯇ ꯃꯍꯥꯛꯅ ꯂꯩꯔꯤꯕ ꯇꯝꯌꯥꯊꯦꯜ ꯈꯨꯜꯖꯤꯜ ꯑꯁꯤ ꯂꯥꯟꯅ ꯀꯔꯤꯒꯨꯝꯕ ꯄꯣꯠꯁꯛ ꯑꯃꯈꯛ ꯅꯣꯡꯄꯣꯛ ꯃꯥꯏꯀꯩ ꯇꯝꯅ ꯁꯥꯅ ꯅꯣꯡꯃꯗꯨ ꯑꯇꯤꯌꯥ ꯊꯛꯇ ꯄꯥꯏꯔꯒ ꯆꯠꯈ꯭ꯔꯤꯕꯗꯣ ꯑꯃꯥꯏꯕ ꯇꯣꯂꯦꯟ ꯎꯔꯤ ꯃꯉꯛ ꯑꯗꯨ ꯅꯣꯟꯈꯠꯂꯒ ꯌꯦꯡꯉꯤ ꯍꯧꯖꯤꯛ ꯑꯩꯅ ꯎꯈ꯭ꯔꯤꯕ ꯄꯣꯠꯁꯛ ꯑꯁꯤꯗꯤ ꯍꯤꯡꯆꯥꯕꯁꯤꯡꯕꯨ ꯌꯥꯀꯥꯏꯔꯛꯂꯒꯦ ꯍꯥꯏꯗꯨꯅ ꯂꯥꯟꯗꯥꯕ ꯍꯧꯔꯛꯂꯦ ꯃꯤꯔꯝꯂꯦꯟꯁꯤꯗ ꯀꯔꯝ ꯇꯧꯒꯅꯤ ꯍꯤꯡꯆꯥꯀꯣꯜꯗ ꯂꯩꯔꯤꯕ ꯆꯥꯎꯔꯕ ꯅꯨꯡꯒꯨꯝ ꯀꯌꯥꯕꯨ ꯂꯥꯛꯇꯨꯅ ꯂꯪꯗꯨꯅ ꯃꯐꯝ ꯀꯌꯥꯗ ꯁꯥꯅ ꯄꯥꯏꯊꯣꯔꯛꯂꯤꯕ ꯑꯩꯅ ꯉꯔꯥꯡ ꯄꯥꯏꯇꯤꯒꯤ ꯃꯆꯥ ꯑꯗꯨꯕꯨ ꯈꯣꯡꯄꯥꯛ ꯑꯁꯤꯅ ꯁꯥꯐꯨ ꯀꯥꯟꯅ ꯀꯥꯎꯈꯤꯕꯗꯨꯕꯨ ꯃꯗꯨꯕꯨ ꯃꯄꯥ ꯆꯥꯅꯈꯩ ꯍꯤꯡꯆꯥꯀꯣꯜ ꯑꯗꯨ ꯇꯥꯁꯤꯟꯈ꯭ꯔꯕꯖꯥꯠꯅꯤ ꯃꯍꯥꯛ ꯍꯤꯡꯆꯥꯀꯣꯜ ꯑꯗꯨ ꯇꯥꯁꯤꯜꯂꯕꯗꯤ ꯊꯣꯛꯑꯕ ꯑꯃꯗꯤ ꯊꯣꯛꯂꯔꯒꯅꯤꯁꯦ ꯀꯥꯟꯅꯗꯦ ꯅꯣꯡ ꯅꯤꯅꯤ ꯍꯨꯝꯅꯤ ꯑꯁꯤꯗꯪ ꯉꯥꯏꯔꯒ ꯇꯝꯌꯥꯊꯦꯜ ꯈꯨꯜ ꯑꯁꯤꯁꯨ ꯁꯤꯠ ꯅꯥꯟꯅ ꯑꯩꯅ ꯁꯦꯡꯗꯣꯛꯄꯗꯤ ꯉꯝꯂꯒꯅꯤꯗꯅ ꯁꯥꯔꯣꯏ ꯉꯥꯔꯣꯏ ꯄꯨꯝꯅꯃꯛꯁꯤ ꯑꯁꯤ ꯍꯥꯏꯔꯒ ꯑꯃꯥꯏꯕ ꯇꯣꯂꯦꯟ ꯁꯣꯔ ꯁꯥꯡꯅ ꯍꯣꯜꯂꯝꯂꯒ ꯈꯨꯜꯒꯤ ꯈꯨꯅꯨꯡ ꯑꯗꯣꯝꯗ ꯃꯌꯨꯝ ꯑꯗꯣꯝꯗ ꯆꯪꯈ꯭ꯔꯤ ꯑꯁꯣꯝꯗꯅ ꯀꯧꯕ꯭ꯔꯨꯁꯤꯡꯒꯤ ꯆꯤꯡꯈꯣꯡ ꯑꯗꯣꯝꯗꯅꯤ ꯉꯔꯥꯡ ꯑꯍꯤꯡ ꯅꯨꯡꯁꯣꯏꯕ ꯇꯨꯝꯗꯈꯩ ꯆꯥꯎꯃꯩ ꯑꯃꯗꯤ ꯁꯤꯡꯂꯥꯏꯁꯤꯡ ꯑꯗꯨ ꯑꯊꯤꯡꯕ ꯐꯥꯎ ꯋꯥꯔꯤ ꯋꯥꯇꯥꯏ ꯇꯧꯗꯨꯅ ꯂꯩꯔꯝꯕꯅꯤ ꯑꯗꯨ ꯃꯈꯣꯏ ꯇꯨꯝꯊꯈꯤꯕꯗꯒꯤ ꯅꯣꯡꯉꯥꯟꯕ ꯈꯪꯍꯧꯗ꯭ꯔꯤ ꯅꯨꯡꯁꯥꯅ ꯁꯥꯒꯠꯂꯛꯄ ꯅꯨꯡꯁꯥꯅ ꯃꯥꯏꯊꯨꯡꯗ ꯐꯨꯔꯛꯄ ꯃꯇꯝ ꯑꯗꯨꯗ ꯆꯥꯎꯃꯩ ꯑꯗꯨ ꯃꯤꯀꯞ ꯊꯣꯔꯛꯂꯤ ꯃꯍꯥꯛꯅ ꯃꯤꯀꯞ ꯊꯣꯔꯛꯄ ꯃꯇꯝꯗ ꯃꯍꯥꯛꯀꯤ ꯑꯀꯣꯏꯕꯗ ꯁꯤꯡꯂꯥꯏꯁꯤꯡ ꯑꯗꯨ ꯀꯣꯏꯁꯤꯜꯂꯒ ꯇꯨꯃꯤꯟ ꯇꯨꯄꯛ ꯇꯥꯁꯤꯟꯗꯨꯅ ꯂꯣꯏꯅꯃꯛ ꯇꯨꯝꯅ ꯍꯤꯞꯅꯗꯨꯅ ꯂꯩꯔꯝꯃꯤ ꯃꯇꯝ ꯑꯁꯤꯗ ꯆꯥꯎꯃꯩꯕꯨ ꯀꯅꯥꯒꯨꯝꯕ ꯑꯃꯅ ꯂꯥꯞꯅ ꯀꯧꯔꯛꯄꯒꯤ ꯃꯈꯣꯜ ꯑꯃꯈꯛ ꯇꯥꯔꯛꯂꯝꯃꯤ ꯆꯥꯎꯃꯩꯁꯨ ꯐꯨꯛ ꯂꯥꯎꯅ ꯍꯧꯒꯠꯂꯤ ꯈꯣꯟꯖꯦꯜ ꯑꯗꯨꯒꯤ ꯈꯣꯡꯒꯨꯜ ꯂꯤꯗꯨꯅ ꯌꯦꯡꯂꯨꯕ ꯀꯥꯟꯗ ꯃꯍꯥꯛꯅ ꯎꯔꯦ ꯂꯥꯞꯇꯛꯅ ꯃꯤꯡꯉꯝꯕꯗꯣ ꯃꯈꯣꯡ ꯅꯥꯝꯃ ꯁꯤꯛꯂꯤ ꯇꯧꯔꯒ ꯃꯍꯥꯛꯀꯤ ꯃꯥꯏꯀꯩ ꯇꯝꯅ ꯂꯥꯛꯂꯤꯕꯗꯣ ꯃꯍꯥꯛ ꯂꯋꯥꯏ ꯂꯨꯇꯣꯟ ꯁꯝ ꯆꯠꯌꯨ ꯅꯣꯡꯁꯥꯕ ꯁꯤꯡꯂꯥꯏ ꯍꯣꯏꯕꯨ ꯂꯥꯎꯗꯨꯅ ꯃꯤꯡꯉꯝꯕ ꯇꯥꯏꯕꯪ ꯐꯥꯎꯔꯛꯂꯦ ꯍꯥꯏꯔꯒ ꯃꯤꯡꯉꯝꯕꯒꯤ ꯃꯥꯏꯀꯩ ꯇꯝꯅ ꯆꯥꯎꯃꯩ ꯑꯗꯨ ꯆꯦꯟꯁꯤꯟꯈ꯭ꯔꯤ ꯃꯅꯥꯛ ꯌꯧꯔꯛꯄꯗ ꯃꯤꯡꯉꯝꯕꯒꯤ ꯃꯊꯥꯟꯒ ꯁꯦꯠꯅ ꯀꯣꯟꯁꯤꯟꯖꯥ ꯃꯄꯤ ꯏꯔꯥ ꯆꯦꯜꯂꯒ ꯃꯍꯥꯛꯀꯤ ꯑꯁꯦꯡꯕ ꯅꯨꯡꯁꯤꯕ ꯃꯤꯡꯉꯝꯕꯁꯤꯕꯨ ꯃꯍꯥꯛꯅ ꯅꯨꯡꯁꯤꯔꯒ ꯂꯣꯠꯇꯨꯅ ꯊꯝꯂꯛꯈꯤꯕ ꯄꯨꯝꯅꯃꯛꯇꯣ ꯈꯨꯗꯛꯁꯤꯗ ꯂꯣꯏꯅꯃꯛ ꯍꯥꯏꯔꯤ ꯃꯤꯡꯉꯝꯕꯅꯁꯨ ꯆꯥꯎꯃꯩꯅ ꯍꯥꯏꯔꯤꯕ ꯐꯣꯡꯗꯣꯛꯂꯤꯕ ꯄꯨꯝꯅꯃꯛꯇꯣ ꯃꯍꯥꯛ ꯍꯔꯥꯎ ꯌꯥꯎꯔꯝꯃꯤ ꯑꯩꯅ ꯃꯇꯝ ꯀꯨꯏꯅꯒꯤ ꯃꯃꯥꯡꯗꯒꯤ ꯊꯤꯖꯔꯛꯄ ꯇꯥꯂꯣꯏ ꯇꯨꯏꯟ ꯇꯝꯒꯦ ꯍꯥꯏꯗꯅ ꯊꯤꯖꯔꯛꯄ ꯅꯨꯄꯤ ꯑꯗꯨꯗꯤ ꯆꯥꯎꯃꯩꯅ ꯍꯪꯏ ꯅꯪꯅ ꯀꯔꯤꯒꯤ ꯑꯩꯉꯣꯟꯗ ꯅꯁꯛ ꯅꯃꯤꯡ ꯂꯣꯠꯇꯨꯅ ꯂꯩꯔꯛꯂꯤꯕꯅꯣ ꯁꯛꯍꯣꯡꯒꯟꯕꯤ
ꯁꯛꯌꯥꯝꯕꯤ ꯁꯥꯎꯃꯩ ꯍꯧꯖꯤꯛꯇꯤ ꯑꯩꯈꯣꯏ ꯑꯅꯤ ꯃꯥꯟꯅꯔꯒ ꯌꯦꯛꯅꯕ ꯁꯤꯡꯃꯥꯡꯗ ꯂꯩꯔꯤꯕꯁꯤꯡ ꯑꯁꯤ ꯇꯥꯟꯈꯥꯏꯔꯒ ꯃꯤꯔꯝꯂꯦꯟ ꯑꯁꯤꯕꯨ ꯑꯁꯣꯏ ꯑꯉꯥꯝ ꯌꯥꯎꯗꯅ ꯇꯥꯏꯕꯪ ꯃꯤꯑꯣꯏꯕ ꯄꯨꯝꯅꯃꯛꯁꯤꯒꯤ ꯇꯦꯡꯕꯥꯡꯂꯁꯤꯗꯣ ꯑꯁꯨꯝꯅ ꯍꯥꯏꯔꯤꯉꯩ ꯁꯦꯔꯛꯇ ꯁꯋꯥ ꯎꯆꯦꯛ ꯃꯩꯒꯥꯝꯕꯤꯁꯤꯡ ꯑꯗꯨ ꯃꯌꯥꯗ ꯃꯩꯕꯨꯜ ꯀꯥꯝꯗꯨꯅ ꯃꯈꯣꯏꯅ ꯂꯩꯔꯤꯕꯗꯨꯒꯤ ꯃꯥꯏꯀꯩ ꯇꯝꯅ ꯄꯥꯏꯔꯒ ꯂꯥꯛꯂꯝꯃꯤ. ꯑꯗꯨꯕꯨ ꯌꯥꯝꯅ ꯉꯛꯂꯤꯕꯗꯤ ꯄꯥꯏꯇꯤꯒꯤ ꯃꯆꯥꯅꯨꯄꯥ ꯌꯦꯡꯕꯗ ꯌꯦꯡꯍꯩꯗ꯭ꯔꯕ ꯄꯤꯇ꯭ꯔꯨ ꯀꯅꯥꯎꯗꯨꯁꯨ ꯃꯩꯒꯥꯝꯕꯤ ꯎꯆꯦꯛ ꯑꯗꯨꯒꯤ ꯃꯊꯛꯇ ꯇꯣꯡꯂꯒ ꯃꯈꯣꯏꯒꯤ ꯃꯥꯏꯀꯩ ꯇꯝꯅ ꯂꯥꯛꯂꯤ. ꯃꯤꯉꯝꯕꯗꯨꯅ ꯆꯥꯎꯃꯩ ꯃꯁꯤꯗ ꯆꯦꯜꯂꯨ, ꯑꯩꯈꯣꯏ ꯃꯐꯝ ꯑꯁꯤꯗ ꯄꯟꯊꯥꯅ ꯂꯩꯕ ꯌꯥꯔꯣꯏ, ꯅꯣꯡꯁꯥꯕ ꯁꯤꯡꯂꯥꯏ ꯍꯣꯏꯒꯤ ꯃꯅꯥꯛꯇ ꯆꯦꯟꯁꯤꯜꯂꯨ. ꯃꯈꯣꯏ ꯑꯅꯤ ꯃꯊꯨꯟ ꯊꯥꯡꯒꯠꯄ ꯃꯈꯩ ꯅꯣꯡꯁꯥꯕ ꯁꯤꯡꯂꯥꯏ ꯍꯣꯏꯅ ꯂꯩꯕꯗꯨꯒꯤ ꯃꯥꯏꯀꯩ ꯇꯝꯅ ꯆꯦꯟꯁꯤꯜꯂꯤ. ꯁꯤꯡꯂꯥꯏꯁꯤꯡ ꯑꯗꯨꯁꯨ ꯃꯁꯥ ꯈꯨꯕꯝ ꯁꯦꯝꯗꯨꯅ ꯍꯧꯖꯤꯛ ꯂꯝꯕꯥꯅꯒꯗꯕꯒꯤ ꯍꯣꯠꯅꯔꯤ. ꯑꯁꯨꯝ ꯇꯧꯅ ꯀꯧꯕ꯭ꯔꯨꯁꯤꯡ ꯑꯁꯤꯒꯤ ꯆꯤꯡꯀꯣꯏ ꯆꯤꯡꯃꯥꯡ ꯆꯤꯡꯅꯤꯡ ꯄꯨꯝꯅꯃꯛꯇ ꯁꯤꯡꯂꯥꯏ 50 ꯑꯗꯨꯒ ꯃꯁꯤꯡ ꯊꯤꯉꯝꯗꯨꯅ ꯌꯥꯝꯂꯕ ꯁꯋꯥ ꯎꯆꯦꯛ ꯃꯩꯒꯥꯝꯕꯤꯁꯤꯡ ꯑꯗꯨꯒ ꯂꯥꯟꯊꯦꯡꯅꯔꯤ. ꯃꯔꯛ ꯑꯁꯤꯗ ꯃꯤꯉꯝꯕꯁꯨ ꯃꯐꯝ ꯑꯁꯤꯗ ꯂꯩꯔꯤꯕ ꯂꯤꯔꯨꯡ ꯇꯦꯟꯖꯩꯗꯨ ꯄꯥꯏꯔꯒ ꯃꯍꯥꯛꯅ ꯇꯦꯟꯒꯥ ꯊꯣꯡꯗꯨꯅ ꯇꯦꯟ ꯌꯥꯝ ꯀꯥꯞꯇꯨꯅ ꯁꯋꯥ ꯎꯆꯦꯛ ꯃꯩꯒꯥꯝꯕꯤꯁꯤꯡ ꯑꯗꯨꯕꯨ ꯃꯁꯨꯛꯀꯤ ꯃꯇꯤꯛ ꯃꯁꯤꯡ ꯊꯤꯉꯝꯗꯒꯤ ꯍꯥꯠꯂꯤ. ꯍꯥꯠꯂꯤꯕ ꯃꯈꯩ ꯂꯣꯏꯕ ꯅꯥꯏꯗꯅ ꯊꯣꯛꯂꯛꯄꯒꯨꯝ ꯄ꯭ꯔꯤꯛ ꯄ꯭ꯔꯤꯛ ꯁꯥꯎꯕꯒꯨꯝ ꯑꯃꯨꯛ ꯇꯣꯏꯕ ꯂꯣꯏꯔꯔꯤ. ꯆꯥꯎꯃꯩꯅ ꯋꯥꯈꯜꯗ ꯁꯨꯝꯅ ꯈꯜꯂꯝꯃꯤ, ꯑꯁꯤꯕꯨ ꯀꯔꯝꯅ ꯊꯤꯡꯒꯗꯕꯅꯣ? ꯁꯋꯥ ꯎꯆꯦꯛ ꯃꯩꯒꯥꯝꯕꯤꯁꯤꯡ ꯑꯁꯤ ꯃꯍꯥꯛ ꯃꯊꯟꯗꯅ ꯍꯣꯠꯅꯔꯕꯗꯤ ꯉꯝꯂꯔꯣই. ꯑꯗꯨ ꯑꯣꯏꯕ ꯇꯥꯔꯕꯗꯤ ꯁꯋꯥ ꯎꯆꯦꯛ ꯑꯁꯤꯕꯨ ꯂꯣꯏꯁꯤꯟꯅꯤꯡꯉꯥꯏ ꯏꯕꯨꯙꯧ ꯀꯧꯕ꯭ꯔꯨ ꯃꯉꯣꯟꯗ ꯅꯤꯖꯕ ꯇꯥꯕꯅꯤ. ꯍꯨꯔꯨ ꯈꯨꯗꯛ ꯎꯜꯂꯒ ꯃꯄꯤꯔꯥ ꯆꯦꯜꯂꯒ ꯆꯥꯎꯃꯩꯅ ꯏꯕꯨꯙꯧ ꯃꯍꯥꯛꯀꯤ ꯃꯐꯝꯗ ꯅꯤꯖꯔꯤ. ꯏꯕꯨꯙꯧ ꯃꯍꯥꯛꯇꯤ ꯆꯤꯡꯗꯣꯜꯗ ꯐꯝ ꯀꯨꯝꯍꯩ ꯑꯗꯨ ꯃꯍꯥꯛ ꯃꯃꯣꯟ ꯅꯣꯛꯅ ꯌꯦꯡꯂꯤꯕꯅꯤ. ꯍꯦ ꯈꯣꯌꯨꯝ ꯏꯕꯨꯙꯧ, ꯈꯣꯌꯨꯝ ꯂꯥꯏꯒꯤꯗꯤ ꯂꯥꯏꯍꯟ ꯑꯣꯏꯔꯤꯕꯣ, ꯅꯍꯥꯛꯅ ꯆꯥꯟꯕꯤꯗꯨꯅ ꯌꯦꯛꯅꯕ ꯃꯩꯒꯥꯝꯕꯤ ꯁꯋꯥ ꯎꯆꯦꯛꯁꯤꯡ ꯑꯁꯤꯕꯨ ꯇꯨꯝꯅ ꯃꯥꯡꯍꯟꯕꯤꯌꯨꯗꯣ. ꯃꯈꯣꯏꯁꯤꯡ ꯑꯁꯤꯅ ꯂꯥꯟꯗꯥꯗꯨꯅ ꯑꯗꯨꯃꯛ ꯂꯩꯔꯕꯗꯤ ꯁꯤꯡꯂꯥꯏ ꯃꯨꯠꯈ꯭ꯔꯒꯅꯤ, ꯃꯤꯔꯝꯂꯦꯟ ꯄꯨꯝꯅꯃꯛ ꯇꯥꯛꯈ꯭ꯔꯒꯅꯤ. ꯃꯁꯤꯒꯤ ꯃꯩꯒꯥꯝꯕꯤ ꯎꯆꯦꯛ ꯑꯁꯤꯒꯤ ꯃꯆꯤꯟꯖꯥꯛ ꯃꯊꯥ ꯑꯣꯏꯗꯨꯅ ꯇꯥꯏꯕꯪ ꯃꯤꯑꯣꯏꯕ ꯑꯩꯈꯣꯏ ꯑꯁꯤ ꯅꯣꯡꯃ ꯅꯠꯇ꯭ꯔꯒ ꯅꯣꯡꯃꯗꯤ ꯇꯨꯝꯕ ꯇꯥꯛꯄ ꯇꯥꯕꯅꯤ. ꯅꯍꯥꯛꯅ ꯆꯥꯟꯕꯤꯌꯨꯗꯣ ꯏꯕꯨꯙꯧ, ꯅꯍꯥꯛꯀꯤ ꯊꯧꯖꯥꯜ ꯅꯠꯇ꯭ꯔꯕꯗꯤ ꯉꯝꯂꯣꯏꯗꯧꯔꯤ. ꯃꯤꯉꯝꯕꯗꯨꯁꯨ ꯂꯩꯖꯕꯤ ꯊꯥꯗꯨꯅ ꯇꯦꯟꯖꯩ ꯀꯥꯞꯇꯨꯅ ꯃꯍꯥꯛꯅ ꯉꯝꯖꯕꯤ ꯊꯥꯗꯨꯅ ꯍꯥꯠꯄꯅꯤ. ꯇꯦꯟꯗꯣꯡꯗꯨꯗꯒꯤ ꯇꯦꯟ ꯃꯁꯤꯡ ꯊꯤꯉꯝꯗꯨꯅ ꯃꯍꯥꯛꯅ ꯁꯦꯠꯇꯒ ꯀꯥꯞꯂꯤ. ꯑꯃ ꯂꯣꯏꯔꯕꯁꯨ ꯑꯃ ꯍꯥꯞ, ꯑꯃ ꯂꯣꯏꯔꯕꯁꯨ ꯑꯃ ꯍꯥꯞ. ꯃꯃꯩ ꯊꯪꯗꯅꯤ ꯃꯅꯥꯏ ꯑꯣꯏꯔꯤꯕꯤ ꯆꯥꯎꯃꯩꯅ ꯃꯃꯤꯠꯇ ꯄꯤꯔꯥꯡ ꯆꯦꯟꯊꯅ ꯊꯃꯣꯏ ꯁꯦꯡꯅ ꯅꯤꯖꯔꯛꯂꯕꯗ ꯏꯕꯨꯙꯧ ꯀꯧꯕ꯭ꯔꯨ ꯃꯍꯥꯛꯁꯨ ꯇꯦꯡꯕꯥꯡꯂꯒꯤ ꯈꯜꯂꯛꯂꯤ. ꯏꯔꯥꯏ ꯑꯣꯏꯕꯤ ꯆꯥꯎꯃꯩ, ꯅꯍꯥꯛꯀꯤꯗꯃꯛ ꯋꯥꯔꯨꯔꯒꯅꯨ. ꯍꯧꯖꯤꯛꯇꯤ ꯃꯇꯝ ꯀꯨꯏꯅꯗꯒꯤ ꯑꯩꯅ ꯐꯥꯖꯤꯟꯗꯨꯅ ꯊꯝꯂꯤꯕ ꯃꯣꯔꯦꯡ ꯁꯤꯡꯂꯥꯏ ꯅꯍꯥꯛꯀꯤ ꯃꯇꯝ ꯌꯧꯔꯛꯂꯤ. ꯅꯍꯥꯛ ꯂꯪꯉꯨ ꯂꯪꯒꯥꯏ ꯌꯥꯝꯕꯅꯤ, ꯑꯃꯥꯏꯕ ꯇꯣꯂꯦꯟꯒꯤ ꯍꯛꯆꯥꯡꯗꯕꯨ ꯇꯣꯡꯗꯨꯅ ꯂꯩꯕꯁꯨ ꯉꯝꯕꯅꯤ. ꯑꯗꯨꯒ ꯅꯕꯨꯙꯧ ꯑꯩꯒꯤ ꯈꯨꯌꯥ ꯈꯥꯗ ꯇꯨꯔꯥ ꯇꯨꯅ ꯂꯩꯕꯁꯨ ꯉꯝꯕꯅꯤ. ꯉꯁꯤ ꯅꯍꯥꯛꯅ ꯃꯥꯡꯗ ꯎꯔꯤꯕ ꯁꯋꯥ ꯎꯆꯦꯛ ꯃꯩꯒꯥꯝꯕꯤꯁꯤꯡ ꯑꯁꯤꯕꯨ ꯄꯨꯂꯞ ꯁꯣꯡꯂꯨꯞ ꯑꯣꯏꯅ ꯂꯥꯟꯕꯤꯔꯔꯣ. ꯅꯪꯒꯤ ꯃꯇꯝ ꯌꯧꯔꯛꯂꯤ. ꯏꯕꯨꯙꯧ ꯀꯧꯕ꯭ꯔꯨ ꯃꯍꯥꯛꯅ ꯑꯌꯥꯕ ꯄꯤꯔꯗꯨꯅ ꯃꯣꯔꯦꯡ ꯁꯤꯡꯂꯥꯏ ꯑꯗꯨ ꯊꯥꯗꯣꯔꯛꯂꯤ. ꯃꯨꯁꯤꯟ ꯍꯦꯛ ꯃꯨꯔꯗꯨꯅ ꯃꯣꯔꯦꯡ ꯁꯤꯡꯂꯥꯏ ꯑꯗꯨ ꯍꯦꯛ ꯌꯦꯡꯕꯗ ꯃꯃꯤꯠꯅ ꯇꯔꯥꯎ ꯃꯗꯨ ꯎꯕꯗ ꯁꯋꯥ ꯎꯆꯦꯛ ꯃꯩꯒꯥꯝꯕꯤ ꯃꯁꯤꯡ ꯊꯤꯉꯝꯗꯨꯅ ꯄ꯭ꯔꯤꯛ ꯄ꯭ꯔꯤꯛ ꯁꯧꯔꯤꯕꯗꯣ ꯇꯨꯡ ꯍꯟꯕꯅꯤ. ꯃꯣꯔꯦꯡ ꯁꯤꯡꯂꯥꯏ ꯑꯗꯨ ꯃꯌꯥꯗꯒꯤ ꯃꯩꯕꯨꯜ ꯑꯔꯥꯕꯗꯣ ꯃꯍꯥꯛꯅ ꯃꯩꯁꯥ ꯀꯟꯅ ꯀꯥꯝꯊꯣꯔꯛꯂꯝꯃꯤ. ꯃꯍꯥꯛꯅ ꯀꯥꯝꯊꯣꯔꯛꯄꯒꯤ ꯃꯩꯕꯨꯜꯁꯤꯡ ꯑꯗꯨꯗ ꯁꯋꯥ ꯎꯆꯦꯛ ꯃꯩꯒꯥꯝꯕꯤꯒꯤ ꯃꯩ ꯑꯗꯨꯗꯤ ꯀꯔꯤꯁꯨ ꯅꯠꯇꯕꯒꯨꯝ ꯊꯣꯛꯂꯔꯤ. ꯃꯍꯥꯛꯅ ꯑꯀꯣꯏꯕꯗ ꯎꯔꯨ ꯎꯔꯨ ꯂꯩꯗꯨꯅ ꯃꯁꯤꯡ ꯊꯤꯉꯝꯗꯅ ꯄꯤꯛ ꯁꯧꯔꯤꯕ ꯁꯋꯥ ꯎꯆꯦꯛ ꯃꯩꯒꯥꯝꯕꯤꯁꯤꯡꯗꯣ ꯃꯍꯥꯛꯅ ꯀꯥꯝꯗꯨꯅ ꯍꯥꯠꯅꯔꯤ. ꯁꯋꯥ ꯎꯆꯦꯛ ꯃꯩꯒꯥꯝꯕꯤ ꯑꯗꯨꯒꯤ ꯃꯊꯛꯇ ꯇꯣꯡꯗꯨꯅ ꯂꯩꯔꯤꯕ ꯄꯥꯏꯇꯤꯒꯤ ꯃꯆꯥꯗꯣ ꯁꯤꯕ ꯇꯥꯔꯦ ꯍꯥꯏꯔꯒ ꯂꯥꯏꯃꯥꯏꯗ ꯐꯜ ꯆꯣꯡꯊꯔꯒ ꯇꯨꯛ ꯇꯨꯛ ꯀꯧꯕ꯭ꯔꯨ ꯆꯤꯡꯅꯤꯡ ꯑꯗꯣꯝꯗ ꯆꯦꯟꯁꯤꯟꯈꯤꯔꯝꯃꯤ. ꯅꯥꯔꯛ ꯃꯣꯡꯁꯣꯡ ꯑꯗꯣꯝꯗ ꯃꯍꯥꯛꯀꯤ ꯑꯗꯨꯃꯛ ꯃꯥꯡꯈ꯭ꯔꯦ. ꯍꯧꯖꯤꯛꯇꯤ ꯏꯔꯥꯏ ꯍꯦꯛ ꯂꯥꯏꯅ ꯅꯣꯡꯁꯥꯕ ꯁꯤꯡꯂꯥꯏ ꯃꯍꯥꯛꯅ ꯉꯝꯗꯕꯗꯣ ꯏꯕꯨꯙꯧ ꯃꯍꯥꯛꯅ ꯃꯣꯔꯦꯡ ꯁꯤꯡꯂꯥꯏ ꯑꯁꯤꯕꯨ ꯊꯥꯗꯣꯔꯛꯇꯨꯅ ꯃꯃꯥꯡꯗ ꯂꯩꯔꯤꯕ ꯀꯧꯕ꯭ꯔꯨ ꯆꯤꯡꯈꯣꯏꯗ ꯃꯨꯁꯤꯟ ꯃꯨꯉꯩ ꯂꯩꯔꯝꯕ ꯁꯋꯥ ꯎꯆꯦꯛ ꯃꯩꯒꯥꯝꯕꯤꯁꯤꯡ ꯑꯗꯣ ꯄꯨꯂꯞ ꯁꯨꯡꯂꯨꯞ ꯑꯣꯏꯅ ꯃꯩ ꯀꯥꯝꯗꯨꯅ ꯍꯥꯠꯂꯔꯤ. ꯇꯥꯡꯒꯣꯏ ꯇꯥꯅ ꯃꯥꯡꯂꯔꯤ. ꯑꯩꯒꯤꯗꯤ ꯃꯣꯔꯦꯡ ꯁꯤꯡꯂꯥꯏ ꯑꯣꯏꯔꯤꯕ ꯅꯪꯒꯤ ꯃꯇꯝ ꯂꯣꯏꯔꯛꯂꯤ. ꯑꯩꯒꯤ ꯅꯥꯛ ꯈꯨꯌꯥ ꯈꯥꯗ ꯂꯥꯛꯂꯔꯣ. ꯃꯇꯝ ꯀꯨꯏꯅ ꯅꯍꯥꯛꯅ ꯇꯥꯏꯕꯪꯄꯥꯜ ꯑꯁꯤꯗ ꯍꯧꯖꯤꯛꯀꯤ ꯁꯥꯐꯣꯡꯕ ꯌꯥꯗ꯭ꯔꯦ. ꯂꯥꯛꯂꯣ. ꯏꯕꯨꯙꯧ ꯀꯧꯕ꯭ꯔꯨ ꯃꯍꯥꯛꯅ ꯃꯈꯨꯠ ꯑꯗꯨꯅ ꯈꯠꯇꯅ ꯀꯧꯁꯤꯟꯈ꯭ꯔꯦ. ꯃꯣꯔꯦꯡ ꯁꯤꯡꯂꯥꯏꯁꯨ ꯆꯤꯡꯗꯣꯜ ꯇꯝꯅ ꯄꯥꯏꯒꯠꯈ꯭ꯔꯦ. ꯍꯧꯖꯤꯛꯇꯤ ꯆꯤꯡꯂꯥꯏꯁꯤꯡ ꯑꯗꯨꯒꯤ ꯑꯋꯥꯕ ꯑꯃꯗꯤ ꯃꯤꯉꯝꯕ ꯆꯥꯎꯃꯩꯒꯤ ꯑꯋꯥꯕꯗꯣ ꯈꯨꯗꯛ ꯑꯁꯤꯗ ꯇꯔꯥꯏꯅ ꯏꯕꯨꯙꯧ ꯃꯍꯥꯛꯅ ꯀꯣꯛꯄꯤꯔꯝꯃꯤ. ꯃꯤꯉꯝꯕ ꯑꯃꯗꯤ ꯆꯥꯎꯃꯩꯁꯨ ꯅꯨꯡꯁꯤ ꯄꯟꯊꯨꯡ ꯌꯧꯅ ꯅꯨꯡꯁꯤ ꯃꯔꯤ ꯆꯠꯆꯟꯅ
thawaiga haksang oirina kudak asida nong saba singla yamadi lemahoriba hingoriba singla singaduda bidai kutsa haina mafum mashi thaduk lamlaga saumai makhol tamna makhoi animak to sakri matam de dum khawjinki numit humni gi matung sida tamya thil khulda ahongbagi ahongba ngak te ngairi amai ba tolena sinasu laithau kaya taudana fatraba saroi ngaroi miyam sibu tanthongna ba fana kan hotnabani adubu saroi ngaroi ayama makhaidi ma ngamna tanthokoi hausik lehauriba haibu tamthiraba saroi makong yengbada yenghairaba mamit yung phat phatba mayada musin mo matin taba masadana thangna karan singkhibago lai koina lairiba masi khakta ngairabani amaiba tolen kaidau sige haidana khalli lamta thanung asisu loirari aibu masigi yengbada yenghairaba saktam palasibo masibu aina hatlavedrani makpu aina samoyong yaba haibasi taraiba amadi oirodori mamangi matamda aina samumayong yakhiba mihinglen thawai za pang thoibadagisu masina saruk kaya thongna hena kanbasu helibani asigi sumathakta mahak asi aina maithiba piba haibasi hausik makidi oiraroi aduna pamayama natragana pamayama tauraga tamya thel khulsidagi mahak kotuna tanthokidaba yadi natrabadi kuina laisilakpa tarabadi mahak aigi samumayong yanabada choidana maki yai tambasi yakairatuna aiga makhoi anigi lambanabadi oithokloi kari tausi saroi makok mahakpu tanaba kari pambai paikachigi masi pambai si imada handrabadi yaru ima tolen mama tharik thaba thirani mama tharik thasu yana khadda famlaga sandhi sei sarga leiram ayu asida tharik thadasu anaba fari losi lainga madasu hanagumna pusi marial da hanjilagli tolen mama da kupthana hanglaglam mama tharik thana ima gi bungo nahang hairi badu madu butta hoi gadran ima gi wadine saroi maku asima nang hauzik pambai ama natraga pambai ama tauraga samu mayung yaduna aroi akham talhauba madu natrabadi tongi punsida nangona yelakpada nattana nasani pa inkhalakli basidasu yang silakanini nangnadi nang oire nasani pa sida lairam tilamgi maramda karisu khangjaba natti mangona yelaklabadi nang iyang hairoi doi bungo matamdi khangauroi nang sunong madi al haibadu oi silakani nangna ahal oira o matamdadi saroi asin nangi thawai satkadabagi question senaduna leirakani matam madu fauba ngaiba pamlibra imagi bango mamangi matamdasu nangbu haikibadaini lamta thanung asibu loi khrabadi saroi asibu nahakna laksilagani haina aduga hausik nahak wakhal hongliba karigina amaiba torena ima wakhalladu amukta langphai setkino nasana silliba pora masina khwaidigi pharaban saroya se aina hogsik lambana bada tamya thel khulasida ashok apan kayada natana yaidam wahak suya kairak payana leiri saroya se aina them nauduna tanthokidaba yaro mahak putale hairagani ima matang matam sabada maki khongul liradna mahakpu aroi akham tanbasu nasa aina ngamgani haibiro iman hangnedi khanglamani saroya sikaramna kholsidagi tanthokadabno haibado tharik thasu hainingda masani pada wahai singdu haiba horakli imagi bungo saroi mahakpu tangi hairabadi nahaki mohot maren sinduna kariguma thawai panba amadi mangona nahakna usin pidaba yaroi dawri nahakna usiladu pupirabadi pauthamai matai manaodusu hingna panggadawribani nangna khangliba natra masigi saroya sigi makutta pauthamai matai manawani adusu taraga lairibani haibasi nangna pigadriba usilado khwaidigi lobadi imagi bungo taibang miyoiba ama oigadabani atopa sa thawai panmana oiba yaroi taibang miyoiba ama khaktana yagadabani tolen koksawi kai imana haiba sibu nasa aidi mangla taibang saroi ngaroi taibadabu taibang miyoiba ama usin piraga yagani haiba sibu
ꯅꯠꯇ꯭ꯔꯕꯗꯤ ꯏꯃꯥ ꯅꯝꯇꯥꯟ ꯇꯥꯟꯕꯗꯤ ꯌꯥꯔꯣꯏꯗ꯭ꯔꯥ? ꯊꯥꯔꯤꯛ ꯊꯥꯅ ꯏꯃꯥꯒꯤ ꯏꯕꯨꯡꯉꯣ ꯅꯝꯇꯥꯟ ꯇꯥꯟꯕ ꯍꯥꯏꯕꯗꯨꯃꯗꯤ ꯁꯥꯔꯣꯏꯁꯤꯗꯗꯤ ꯅꯪꯅ ꯑꯣꯏꯊꯣꯛꯂꯔꯣꯏ. ꯃꯁꯤꯒꯤ ꯁꯥꯔꯣꯏ ꯑꯁꯤ ꯑꯆꯝꯕ ꯑꯃ ꯅꯠꯇꯦ ꯍꯥꯏꯕꯁꯤ ꯅꯪꯅꯁꯨ ꯈꯪꯂꯤꯕꯗꯨ ꯅꯠꯇ꯭रा? ꯃꯃꯥꯡꯒꯤ ꯃꯇꯝꯗ ꯑꯃꯥꯏꯕ ꯇꯣꯜꯍꯟꯅꯗꯨꯅ ꯁꯥꯟꯅꯔꯝꯕ ꯈ꯭ꯋꯥꯏꯗꯒꯤ ꯇꯝꯊꯤꯕ ꯂꯥꯏ ꯐꯠꯇꯕꯅꯤ ꯃꯁꯤꯒꯤ ꯁꯥꯔꯣꯏꯁꯤ. ꯃꯍꯥꯛꯄꯨ ꯇꯥꯟꯒꯦ ꯍꯥꯏꯔꯕꯗꯤ ꯊꯋꯥꯏ ꯑꯃꯗꯤ ꯅꯪꯅ ꯄꯤꯕ ꯇꯥꯏ. ꯀꯅꯥꯒꯤ ꯊꯋꯥꯏ ꯄꯤꯒꯅꯤ ꯏꯆꯥ ꯅꯍꯥꯛꯅ? ꯏꯃꯥ, ꯅꯆꯥ ꯑꯩ ꯋꯥꯈꯜ ꯈꯟꯐꯝ ꯈꯪꯗ꯭ꯔꯤ. ꯅꯨꯡ ꯑꯅꯤꯒꯤ ꯃꯔꯛꯇ ꯍꯥ ꯑꯣꯏꯕ ꯍꯥꯏꯕꯗꯨ ꯑꯣꯏꯅꯤ. ꯃꯥꯏꯀꯩ ꯀꯔꯣꯝꯗ ꯊꯥꯡꯒꯗꯕꯅꯣ ꯑꯩꯒꯤ ꯈꯣꯡꯊꯥꯡ? ꯃꯥꯡꯁꯨ ꯂꯥꯡ ꯇꯨꯡꯁꯨ ꯇꯦꯟ ꯎꯔꯣꯛ ꯀꯨꯝꯂꯔꯤ ꯏꯃꯥ. ꯀꯔꯝꯕ ꯇꯥꯏꯕꯪ ꯃꯤꯑꯣꯏꯕꯕꯨ ꯎꯁꯤꯟ ꯄꯤꯔꯒ ꯃꯍꯥꯛꯅ ꯈꯨꯜ ꯑꯁꯤ ꯊꯥꯗꯣꯛꯂꯒ ꯆꯠꯈꯤꯒꯗꯕꯅꯤ? ꯏꯃꯥ, ꯅꯆꯥ ꯃꯁꯤꯕꯨ ꯄꯥꯞ ꯂꯪꯁꯤꯟꯕ ꯑꯣꯏꯅ ꯊꯣꯛꯂꯒꯗ꯭ꯔꯅꯤ? ꯇꯥꯏꯕꯪ ꯃꯤꯑꯣꯏꯕ ꯑꯃ ꯊꯋꯥꯏ ꯍꯤꯡꯊꯠꯊꯅ ꯀꯠꯄ ꯅꯆꯥ ꯑꯩ ꯉꯝꯂꯔꯣꯏ ꯏꯃꯥ. ꯑꯩ ꯉꯝꯂꯣꯏꯗ ꯏꯃꯥ. ꯊꯥꯔꯤꯛ ꯊꯥꯅ 이마기 이봉어 마두기 빰바이아도 나트라바디 샤로야 시부 딴바디 낭기 나띵 나때도 마학부 딴바기 마하이디 이마기 이봉어 따이방 까나나수 캉로이 아마이바 똘한 나두나 캉키바니 마학나 캉크레바도 수 샤로야 시부 마콜드기 아토파 콜다 타이젠 마두 칵다니 샤로야 시부 로이신바 아마디 샤로야 시부 핫바디 마학나수 캉키바 나띠 마시 따오로 이봉어 nang ato pa khulna made thajin ba haibado nangi ocha guru phatrabado hanjen mo oina thuklagan saroya si tanba natragana saroya sibo aroi akam naine loisinba aniya sida leire imagi bungo